ꯏꯔꯩꯆꯥꯁꯤꯡꯕꯨ ꯑꯍꯥꯟꯕꯃꯛꯇꯗ ꯒꯣꯔꯃꯦꯟ ꯖꯣꯕ ꯑꯦꯛꯁꯄ꯭ꯂꯦꯅꯔꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯈ꯭ꯋꯥꯏꯗꯒꯤ ꯀꯥꯟꯅꯔꯕ ꯖꯣꯕ ꯑꯣꯄꯣꯔꯆꯨꯅꯤꯇꯤ ꯑꯃꯒꯤ ꯃꯇꯥꯡꯗ ꯃꯌꯥꯝꯗ ꯑꯦꯛꯁꯄ꯭ꯂꯦꯅꯦꯁꯟ ꯇꯧꯖꯒꯦ꯫ 10 ꯄꯥꯁꯀꯤ ꯕꯣꯠ ꯃꯦꯜ ꯑꯦꯟ ꯐꯤꯃꯦꯜ ꯑꯅꯤꯃꯛꯅ ꯏꯂꯤꯖꯤꯕꯜ ꯑꯣꯏꯔꯕ SSCꯒꯤ MTS ꯑꯃꯗꯤ ꯍꯕꯜꯗꯥꯔꯒꯤ ꯄꯣꯁ ꯔꯤꯀ꯭ꯔꯨꯠꯃꯦꯟ 2024ꯒꯤ ꯑꯞꯗꯦꯠ ꯂꯥꯛꯑꯦ, ꯅꯣꯇꯤꯐꯤꯀꯦꯁꯟ ꯊꯣꯛꯑꯦ, ꯐꯣꯔꯝ ꯑꯦꯄ꯭ꯂꯥꯏ ꯇꯧꯕ ꯌꯥꯔꯦꯀꯣ꯫ ꯑꯗꯨꯅ ꯃꯌꯥꯝ, ꯍꯥꯏꯔꯤꯕ ꯖꯣꯕ SSCꯒꯤ MTSꯀꯤ ꯖꯣꯕ ꯑꯁꯤ ꯃꯌꯥꯝꯅꯁꯨ ꯈ꯭ꯋꯥꯏꯗꯒꯤ ꯌꯥꯝꯅ ꯄꯥꯝꯕ ꯖꯣꯕ ꯚꯦꯀꯦꯟꯁꯤ ꯑꯃ ꯑꯣꯏꯔꯤ꯫ ꯃꯔꯝꯗꯤ ꯍꯥꯏꯔꯤꯕ ꯖꯣꯕ ꯑꯁꯤ ꯏꯟꯇꯔꯚ꯭ꯌꯨ ꯌꯥꯎꯗꯦꯀꯣ, ꯑꯗꯨꯒ ꯗꯤꯁꯀ꯭ꯔꯤꯞꯇꯤꯞ ꯄꯦꯄꯔ ꯍꯥꯏꯅ ꯑꯩꯈꯣꯏꯅ ꯏꯕꯒꯤ ꯄꯦꯄꯔꯗꯨ ꯑꯗꯨꯁꯨ ꯌꯥꯎꯗꯦ꯫ ꯑꯗꯨꯒ MTSꯀꯤ ꯄꯣꯁꯀꯤ ꯑꯣꯏꯅꯗꯤ ꯔꯟꯅꯤꯡ ꯌꯥꯎꯗꯦ, ꯍꯕꯜꯗꯥꯔꯒꯤ ꯑꯣꯏꯅꯗꯤ ꯔꯟꯅꯤꯡ ꯌꯥꯎꯒꯅꯤꯀꯣ꯫ ꯑꯗꯨꯒ ꯁꯤꯗ ꯌꯥꯎꯒꯗꯧꯔꯤꯕ ꯔꯟꯅꯤꯡꯁꯤꯗꯨ ꯃꯌꯥꯝ ꯏꯆꯝ ꯆꯝꯕ ꯋꯥꯀꯤꯡꯅꯤꯀꯣ, ꯗꯥꯏꯔꯦꯛ ꯂꯝꯖꯦꯟꯗꯨ ꯅꯠꯇꯦ, ꯋꯥꯀꯤꯡ ꯑꯣꯏꯗꯣꯏꯅꯤ꯫ ꯋꯥꯀꯤꯡ ꯑꯃꯗꯤ ꯁꯥꯏꯀ꯭ꯂꯤꯡ ꯑꯣꯏꯗꯣꯏꯅꯤꯀꯣ꯫ ꯑꯗꯨꯒ ꯃꯥꯒꯤ ꯇꯥꯏꯄꯤꯡ ꯇꯦꯁ ꯍꯥꯏꯕ SSCꯒꯤ ꯑꯦꯛꯖꯥꯃꯤꯅꯦꯁꯟꯗ ꯃꯌꯥꯝ CGL, CHSLꯅꯆꯤꯡꯕꯗꯤ ꯇꯥꯏꯄꯤꯡ ꯇꯦꯁ ꯌꯥꯎꯒꯅꯤꯀꯣ, ꯀꯝꯄꯜꯁꯔꯤ ꯑꯣꯏꯒꯅꯤ꯫ ꯑꯗꯨꯕꯨ SSCꯒꯤ MTS ꯅꯠꯇ꯭ꯔꯒꯅ ꯍꯕꯜꯗꯥꯔꯒꯤ ꯄꯣꯁꯁꯤꯒꯤ ꯑꯣꯏꯅꯗꯤ ꯇꯥꯏꯄꯤꯡ ꯇꯦꯁꯁꯨ ꯗꯔꯀꯥꯔ ꯑꯣꯏꯗꯦꯀꯣ꯫ ꯑꯗꯨꯒ ꯑꯦꯅꯤ ꯑꯦꯛꯖꯥꯝꯁꯤꯡ ꯊꯥꯕ ꯃꯇꯝꯗ ꯃꯌꯥꯝꯅ ꯄ꯭ꯔꯤꯂꯤꯝꯁ, ꯃꯦꯟꯁ ꯍꯥꯏꯅ ꯂꯩꯀꯣ꯫ ꯑꯗꯨꯕꯨ SSCꯒꯤ MTS ꯑꯃꯗꯤ ꯍꯕꯜꯗꯥꯔꯁꯤꯒꯤ ꯑꯣꯏꯅꯗꯤ ꯇꯥꯌꯔ 2 ꯍꯥꯏꯕ ꯂꯩꯇꯦꯀꯣ, ꯇꯥꯌꯔ 1ꯁꯤꯗ ꯂꯣꯏ ꯂꯣꯏꯔꯦ꯫ ꯑꯗꯨꯒ ꯑꯦꯅꯤ ꯑꯦꯛꯖꯥꯝ ꯊꯥꯕ ꯃꯇꯝꯗ ꯃꯌꯥꯝꯅ ꯃꯦꯠꯁ ꯑꯃꯗꯤ ꯔꯤꯖꯅꯤꯡꯁꯦ ꯈꯔ ꯁꯣꯟꯒꯟꯕ ꯁꯥꯇ꯭ꯔꯁꯨ ꯂꯩꯀꯣ꯫ ꯑꯗꯨꯕꯨ SSCꯒꯤ MTS ꯑꯃꯗꯤ ꯍꯕꯜꯗꯥꯔꯁꯤꯒꯤ ꯑꯣꯏꯅꯗꯤ ꯃꯦꯠꯁ ꯑꯃꯗꯤ ꯔꯤꯖꯅꯤꯡꯁꯦ ꯊꯣꯏꯗꯣꯛ ꯍꯦꯟꯗꯣꯛꯅ ꯍꯩꯇ꯭ꯔꯒꯁꯨ ꯌꯥꯒꯅꯤ꯫ ꯃꯔꯝꯗꯤ ꯃꯦꯠꯁ ꯑꯃꯗꯤ ꯔꯤꯖꯅꯤꯡꯁꯦ ꯑꯣꯡꯂꯤ ꯄꯥꯁꯤꯡ ꯇꯧꯔꯒ ꯌꯥꯒꯅꯤ꯫ ꯃꯥꯒꯤ ꯃꯥꯔꯛꯁꯦ ꯀꯥꯎꯟ ꯇꯧꯕ ꯌꯥꯎꯔꯣꯏ ꯑꯃꯗꯤ ꯅꯦꯒꯦꯇꯤꯞ ꯃꯥꯔꯀꯤꯡꯁꯨ ꯂꯩꯔꯣꯏꯕ ꯃꯦꯠꯁ ꯑꯃꯗꯤ ꯔꯤꯖꯅꯤꯡ ꯁꯕꯖꯦꯛ ꯑꯅꯤꯁꯤꯒꯤ ꯑꯣꯏꯅꯀꯣ꯫ ꯑꯗꯣ ꯃꯌꯥꯝ ꯚꯦꯀꯦꯟꯁꯤꯁꯨ 8326 ꯚꯦꯀꯦꯟꯁꯤꯅꯤ꯫ ꯍꯕꯤꯜꯗꯥꯔꯒꯤ ꯇꯣꯉꯥꯟꯅ ꯚꯦꯀꯦꯟꯁꯤ ꯌꯥꯎꯔꯤ, ꯑꯗꯨꯒ ꯇꯣꯉꯥꯟꯕ MTSꯀꯤ ꯚꯦꯀꯦꯟꯁꯤ ꯌꯥꯎꯔꯤ꯫ ꯀꯃꯥꯏ ꯀꯃꯥꯏꯅ ꯇꯧꯕꯅꯣ ꯍꯥꯏꯗꯨ ꯑꯩ ꯃꯌꯥꯝꯗ ꯗꯤꯇꯦꯜ ꯑꯦꯛꯁꯄ꯭ꯂꯦꯅꯦꯁꯟ ꯂꯣꯏꯅ ꯇꯧꯖꯔꯛꯑꯒꯦ꯫ ꯃꯌꯥꯝꯅ ꯆꯦꯅꯦꯜ ꯑꯁꯤꯕꯨ ꯅꯧꯅ ꯊꯦꯡꯅꯕꯤꯕꯗꯤ ꯆꯦꯅꯦꯜ ꯑꯁꯤ ꯁꯕꯁꯀ꯭ꯔꯥꯏꯕ, ꯚꯤꯗꯤꯑꯣ ꯑꯁꯤꯕꯨ ꯂꯥꯏꯛ ꯇꯧꯔꯒ ꯏꯔꯩꯆꯥꯁꯤꯡ ꯃꯌꯥꯝꯗ ꯚꯤꯗꯤꯑꯣ ꯑꯁꯤ ꯌꯧꯅꯕ ꯁꯤꯌꯔ ꯈꯔ ꯇꯧꯕꯤꯔꯝꯃꯨ꯫ ꯃꯌꯥꯝꯒꯤꯗꯃꯛꯇ ꯗꯤꯇꯦꯜ ꯑꯦꯛꯁꯄ꯭ꯂꯦꯅꯦꯁꯟ ꯄꯨꯖꯔꯛꯂꯤꯀꯣ꯫ SSCꯒꯤ MTSꯀꯤ ꯑꯣꯏꯅ ꯀꯧꯔꯤꯕ ꯇꯣꯇꯦꯜ ꯄꯣꯁ ꯚꯦꯀꯦꯟꯁꯤ ꯑꯁꯤ 8236ꯅꯤ꯫ MTS ꯍꯥꯏꯕꯗꯤ ꯃꯌꯥꯝ ꯃꯜꯇꯤ ꯇꯥꯁꯀꯤꯡ ꯁ꯭ꯇꯥꯐ ꯍꯥꯏꯕꯅꯤꯀꯣ, ꯍꯕꯜꯗꯥꯔ, ꯄꯤꯌꯣꯟ, ꯖꯃꯥꯗꯥꯔ, ꯃꯥꯂꯤ ꯆꯧꯀꯤꯗꯥꯔꯅꯆꯤꯡꯕ ꯄꯣꯁ ꯚꯦꯀꯦꯟꯁꯤ ꯑꯣꯏꯗꯣꯏꯅꯤꯀꯣ꯫ SSCꯒꯤ ꯑꯦꯅꯤ ꯂꯩꯔꯤꯕ ꯁꯦꯟꯇ꯭ꯔꯦꯜꯗ ꯂꯩꯔꯤꯕ ꯚꯦꯀꯦꯟꯁꯤ ꯃꯌꯥꯝꯁꯤꯒꯤ ꯗꯤꯄꯥꯔꯠꯃꯦꯟ ꯃꯌꯥꯝꯁꯤꯒꯤꯗ ꯃꯌꯥꯝ MTS staff ꯑꯣꯏꯅ ꯂꯩꯗꯣꯏꯅꯤꯀꯣ꯫ ꯃꯥꯒꯤ ꯑꯦꯛꯖꯥꯃꯤꯅꯦꯁꯟ ꯂꯦꯚꯦꯜꯁꯤ ꯑꯣꯟꯂꯥꯏꯟꯗ ꯑꯣꯏꯒꯅꯤ, ꯅꯦꯁꯅꯦꯜ ꯂꯦꯚꯦꯜꯅꯤꯀꯣ꯫ ꯑꯗꯨꯒ ꯃꯥꯒꯤ ꯁꯦꯂꯦꯛꯁꯟ ꯄ꯭ꯔꯣꯁꯦꯁꯁꯤ ꯃꯌꯥꯝ ꯃꯜꯇꯤꯄꯜ ꯆꯣꯏꯁ ꯇꯥꯏꯞ ꯀꯣꯏꯁꯟꯒꯤ ꯑꯦꯛꯖꯥꯝꯁꯦ ꯊꯥꯔꯒ ꯂꯣꯏꯔꯦꯀꯣ꯫ ꯑꯗꯨꯒ ꯍꯕꯜꯗꯥꯔꯒꯤ ꯑꯣꯏꯔꯒꯅ ꯃꯌꯥꯝ ꯐꯤꯖꯤꯀꯦꯜ ꯏꯐꯤꯁꯤꯌꯦꯟꯁꯤ ꯇꯦꯁ ꯑꯃꯗꯤ ꯐꯤꯖꯤꯀꯦꯜ ꯁ꯭ꯇꯦꯟꯗꯔꯠ ꯇꯦꯁ ꯂꯩꯒꯅꯤꯀꯣ꯫ ꯑꯦꯛꯖꯥꯝ ꯃꯣꯗꯁꯤ ꯀꯝꯄ꯭ꯌꯨꯇꯔ ꯕꯦꯁ ꯑꯩꯈꯣꯏꯅ ꯃꯥꯎꯁ ꯄꯥꯏꯔꯒ ꯑꯦꯛꯖꯥꯝ ꯁꯦꯟꯇꯔꯗ ꯑꯣꯟꯂꯥꯏꯟꯗ ꯑꯦꯛꯖꯥꯝ ꯊꯥꯕꯗꯣ ꯑꯗꯨꯃꯥꯏꯅ ꯂꯣꯏꯅ ꯊꯥꯗꯣꯏꯅꯤꯀꯣ꯫ ꯑꯦꯛꯖꯥꯝꯒꯤ ꯑꯦꯛꯖꯥꯝ ꯇꯧꯒꯗꯧꯔꯤꯕ ꯗꯦꯠꯁꯤ ꯑꯣꯛꯇꯣꯕꯔ, ꯅꯕꯦꯝꯕꯔ 2024ꯗ ꯇꯧꯒꯅꯤ꯫ ꯁꯦꯂꯔꯤꯁꯤ 18,000ꯗꯒꯤ ꯍꯧꯔꯒ 22,000 ꯄꯔ ꯃꯟꯅꯤ꯫ ꯁꯤꯗ ꯍꯥꯏꯔꯤꯕ ꯁꯦꯂꯔꯤꯁꯤꯗꯤ ꯃꯌꯥꯝ ꯕꯦꯁꯤꯛꯅꯤꯀꯣ, ꯑꯗꯨꯒ ꯃꯥꯒꯤ ꯑꯦꯂꯥꯋꯦꯟꯁꯁꯤꯡ ꯌꯥꯎꯔꯒ 25 ꯄ꯭ꯂꯁꯇꯤ ꯑꯗꯨꯝ ꯐꯪꯕꯅꯤꯀꯣ꯫ ꯑꯗꯨꯒ ꯃꯥꯒꯤ ꯑꯩꯈꯣꯏꯅ ꯐꯣꯔꯝ ꯊꯥꯖꯤꯟꯒꯗꯕ ꯋꯦꯕꯁꯥꯏꯠꯁꯤ SSCꯒꯤ ꯑꯅꯧꯕ ꯑꯣꯐꯤꯁꯤꯌꯦꯜ ꯋꯦꯕꯁꯥꯏꯠ ssc.gov.in ꯍꯥꯏꯔꯤꯕ ꯋꯦꯕꯁꯥꯏꯠꯁꯤꯗ ꯋꯥꯟ ꯇꯥꯏꯝ ꯔꯦꯖꯤꯁꯇ꯭ꯔꯦꯁꯟ ꯇꯧꯔꯕ ꯃꯇꯨꯡꯗ ꯐꯣꯔꯝꯁꯤ ꯑꯦꯄ꯭ꯂꯥꯏ ꯇꯧꯒꯗꯕꯅꯤꯀꯣ꯫ 10 ꯄꯥꯁꯄꯨ ꯂꯣꯏꯔꯕ ꯀꯦꯟꯗꯤꯗꯦꯠ ꯑꯣꯏꯔꯒꯗꯤ ꯑꯦꯄ꯭ꯂꯥꯏ ꯇꯧꯕ ꯌꯥꯒꯅꯤ, ꯑꯗꯨꯕꯨ ꯃꯤꯅꯤꯃꯝ ꯑꯦꯖꯇꯤ 18 ꯌꯔꯁ ꯑꯣꯏꯒꯗꯕꯅꯤꯀꯣ꯫ ꯑꯩꯈꯣꯏꯅ ꯅꯣꯇꯤꯐꯤꯀꯦꯁꯟ ꯔꯤꯂꯤꯁ ꯇꯧꯕꯁꯤ 27 ꯖꯨꯟꯗꯒꯤ ꯍꯧꯔꯦ, ꯑꯗꯨꯒ ꯂꯥꯁ ꯗꯦꯠꯁꯤ 31st ꯖꯨꯂꯥꯏꯗ ꯑꯣꯏꯒꯅꯤꯀꯣ꯫ 27 ꯖꯨꯟꯗꯒꯤ ꯐꯣꯔꯝ ꯑꯦꯄ꯭ꯂꯥꯏ ꯇꯧꯕ ꯑꯗꯨꯝ ꯌꯥꯔꯕꯅꯤ꯫ ꯑꯗꯨꯒ ꯃꯥꯒꯤ ꯀꯔꯤꯒꯨꯝꯕ ꯑꯩꯈꯣꯏꯅ ꯐꯣꯔꯝꯁꯦ ꯑꯦꯄ꯭ꯂꯥꯏ ꯇꯧꯕ ꯃꯇꯝꯗ ꯁꯣꯏꯈꯤꯕ ꯂꯥꯟꯈꯤꯕ ꯌꯥꯎꯔꯒꯗꯤ ꯑꯦꯄ꯭ꯂꯤꯀꯦꯁꯟꯁꯤ ꯀꯔꯦꯛꯁꯟ ꯇꯧꯕꯒꯤ ꯋꯤꯟꯗꯣ ꯅꯨꯃꯤꯠ ꯅꯤꯅꯤ ꯄꯤꯒꯅꯤꯀꯣ, 16 ꯑꯃꯗꯤ 17 ꯑꯥꯒꯁ, ꯅꯨꯃꯤꯠ ꯑꯅꯤꯁꯤꯇꯪ ꯄꯤꯒꯅꯤ꯫ ꯑꯩꯈꯣꯏꯅ ꯍꯧꯖꯤꯛꯇꯤ SSCꯒꯤ ꯐꯣꯔꯝꯁꯦ ꯊꯥꯒꯠꯄ ꯃꯇꯝꯗ ꯁꯤꯒꯅꯦꯆꯔ ꯊꯥꯒꯠꯄꯗ ꯃꯌꯥꯝ ꯗꯥꯏꯃꯦꯟꯁꯟ, ꯍꯥꯏꯠ ꯑꯃꯗꯤ ꯋꯥꯏꯠꯀꯤ ꯗꯥꯏꯃꯦꯟꯁꯟꯁꯤ ꯐꯖꯅ ꯁꯦꯝꯃꯒ ꯊꯥꯒꯠꯄꯤꯌꯨꯀꯣ꯫ ꯑꯗꯨꯒ ꯑꯩꯈꯣꯏꯅ ꯂꯥꯏꯚ ꯐꯣꯇꯣ ꯑꯣꯏꯅ ꯂꯧꯒꯅꯤꯀꯣ꯫ ꯁꯤꯗꯤ ꯂꯥꯏꯚ ꯐꯣꯇꯣ ꯂꯧꯕꯁꯤ ꯃꯌꯥꯝ SSCꯒꯤ ꯑꯣꯐꯤꯁꯤꯌꯦꯜ ꯑꯦꯞꯇꯒꯤ ꯂꯥꯏꯚ ꯐꯣꯇꯣꯁꯤ ꯀꯦꯞꯆꯔ ꯇꯧꯕꯤꯌꯨꯀꯣ꯫ ꯑꯗꯨꯅ ꯈ꯭ꯋꯥꯏꯗꯒꯤ ꯕꯦꯁ ꯑꯣꯏꯕꯅꯤ꯫ ꯂꯥꯏꯚ ꯐꯣꯇꯣꯁꯤ ꯀꯦꯞꯆꯔ ꯇꯧꯕ ꯃꯇꯝꯗ ꯏꯁꯥꯒꯤ ꯅꯥꯀꯣꯡ ꯑꯅꯤꯁꯤ ꯎꯍꯟꯕꯤꯌꯨ꯫ ꯏꯁꯥꯒꯤ ꯁꯤꯗ ꯁ꯭ꯄꯦꯛ ꯁꯤꯖꯤꯟꯅꯕ ꯌꯥꯗꯦꯀꯣ, ꯁ꯭ꯄꯦꯛ ꯎꯞꯄ ꯌꯥꯗꯦ ꯐꯣꯇꯣ ꯅꯝꯕ ꯃꯇꯝꯗ꯫ ꯑꯗꯨꯒ ꯑꯩꯈꯣꯏꯒꯤ ꯐꯣꯇꯣꯁꯤꯒꯤ ꯕꯦꯛꯒ꯭ꯔꯥꯎꯟꯁꯤ ꯃꯌꯥꯝ ꯋꯥꯏꯠꯀꯨꯝꯕ ꯅꯠꯇ꯭ꯔꯒꯅ ꯀꯂꯔ ꯑꯃꯇꯪ ꯑꯣꯏꯕꯒꯨꯝꯕ ꯑꯗꯨꯒꯨꯝꯕ ꯃꯐꯝꯗ, ꯌꯥꯝꯅ ꯂꯥꯏꯇꯤꯡ ꯁꯤꯁꯇꯦꯝ ꯐꯖꯅ ꯉꯥꯟꯕ ꯃꯐꯝꯗ ꯐꯣꯇꯣꯁꯦ ꯅꯝꯕꯤꯌꯨ꯫ ꯅꯠꯇ꯭ꯔꯒꯅ ꯐꯣꯇꯣꯁꯤꯗ ꯃꯝꯕ ꯅꯠꯇ꯭ꯔꯒꯅ ꯃꯃꯤ ꯇꯥꯕꯅꯆꯤꯡꯕ, ꯁ꯭ꯄꯦꯛ ꯎꯞꯄꯒꯨꯝꯕ, ꯅꯥꯀꯣꯡ ꯎꯗꯕꯒꯨꯝꯕꯒꯤ ꯄ꯭ꯔꯣꯕ꯭ꯂꯦꯝ ꯂꯩꯔꯒꯗꯤ ꯔꯤꯖꯦꯛ ꯆꯠꯄꯒꯤ ꯆꯥꯟꯁꯁꯤ ꯌꯥꯝꯅ ꯂꯩꯀꯣ꯫ ꯑꯦꯗꯃꯤꯠ ꯀꯥꯔꯗꯁꯨ ꯃꯌꯥꯝ ꯑꯣꯛꯇꯣꯕꯔ 2024ꯗ ꯊꯣꯛꯀꯅꯤ ꯍꯥꯏꯅ ꯌꯥꯎꯔꯤꯀꯣ꯫ ꯁꯤꯗ ꯀꯧꯔꯤꯕ ꯚꯦꯀꯦꯟꯁꯤꯁꯤ MTS ꯈꯛꯇꯒꯤ ꯑꯣꯏꯅ 4887 ꯚꯦꯀꯦꯟꯁꯤꯅꯤ꯫ ꯍꯕꯜꯗꯥꯔ ꯏꯟ CBIC, Central Bureau of Indirect Customꯒ ꯑꯃꯅ ꯅꯥꯔꯀꯣꯇꯤꯛꯁ ꯗꯤꯄꯥꯔꯠꯃꯦꯟꯗꯅꯤꯀꯣ꯫ ꯁꯤꯗ ꯍꯕꯜꯗꯥꯔ ꯑꯣꯏꯗꯣꯏꯅꯤ꯫ ꯍꯕꯜꯗꯥꯔꯁꯤ ꯆꯥꯎꯔꯕ ꯄꯣꯁꯅꯤꯀꯣ ꯁꯤꯗꯤ꯫ SSC GDꯗꯒꯤ ꯁꯤꯅ ꯍꯦꯟꯅ ꯆꯥꯎꯕꯅꯤꯀꯣ꯫ ꯑꯗꯣ ꯃꯥꯒꯤ ꯚꯦꯀꯦꯟꯁꯤꯁꯦ 3439 ꯚꯦꯀꯦꯟꯁꯤꯅꯤꯀꯣ꯫ ꯇꯣꯇꯦꯜꯗ 8326 ꯚꯦꯀꯦꯟꯁꯤ ꯑꯣꯏꯗꯣꯏꯅꯤ꯫ ꯚꯦꯀꯦꯟꯁꯤꯁꯨ ꯃꯃꯥꯡ ꯆꯍꯤꯗꯒꯤ ꯍꯟꯗꯛꯅ ꯌꯥꯝꯅ ꯍꯦꯟꯒꯠꯂꯛꯑꯦꯀꯣ꯫ ꯀꯝꯄ꯭ꯌꯨꯇꯔ ꯕꯦꯁ ꯇꯦꯁ ꯑꯣꯏꯗꯣꯏꯅꯤꯀꯣ꯫ ꯁꯤꯗ ꯃꯌꯥꯝꯅ ꯃꯦꯠꯁ ꯑꯃꯗꯤ ꯔꯤꯖꯅꯤꯡꯁꯦ ꯍꯩꯇꯕ ꯇꯥꯔꯒꯁꯨ ꯃꯌꯥꯝ ꯃꯤꯅꯤꯃꯝ ꯄꯥꯁꯤꯡ ꯃꯥꯔꯛꯇꯣ ꯌꯥꯎꯔꯒ ꯑꯗꯨꯝ ꯌꯥꯅꯤꯀꯣ ꯁꯤꯒꯤ ꯑꯦꯛꯖꯥꯝꯁꯤꯗꯤ꯫ ꯑꯦꯛꯖꯥꯃꯤꯅꯦꯁꯟ ꯐꯤ ꯑꯁꯤ ꯔꯨꯄꯤꯁ 100ꯅꯤ, ꯑꯗꯨꯕꯨ ST, SC, PWD ꯑꯃꯗꯤ ꯐꯤꯃꯦꯜ ꯀꯦꯟꯗꯤꯗꯦꯠꯀꯤ ꯑꯣꯏꯅꯗꯤ ꯐꯣꯔꯝ ꯐꯤ ꯄꯩꯁꯥ ꯑꯃꯐꯥꯎ ꯄꯤꯅꯤꯡꯉꯥꯏ ꯃꯊꯧ ꯇꯥꯗꯦ꯫ ꯑꯦꯛꯖꯦꯝ ꯇꯧꯔꯦꯀꯣ꯫ ꯃꯥꯒꯤ ꯑꯦꯛꯖꯥꯃꯤꯅꯦꯁꯟ ꯄꯦꯄꯔꯁꯤ ꯃꯌꯥꯝ ꯁꯦꯁꯟ 1, ꯁꯦꯁꯟ 2 ꯍꯥꯏꯅ ꯈꯥꯏꯗꯣꯛꯀꯅꯤ꯫ ꯁꯦꯁꯟ 1ꯗ ꯃꯦꯠꯁꯀ ꯔꯤꯖꯅꯤꯡꯒ ꯄꯨꯟꯒꯅꯤ꯫ 40 ꯀꯣꯏꯁꯟ ꯇꯣꯇꯦꯜꯗ ꯍꯪꯒꯅꯤ, 120 ꯃꯥꯔꯛꯁ ꯀꯦꯔꯤ ꯇꯧꯒꯅꯤ꯫ ꯀꯣꯏꯁꯟ ꯑꯃꯃꯝꯗ 3 ꯃꯥꯔꯛꯁ ꯀꯦꯔꯤ ꯇꯧꯕꯀꯣ꯫ ꯑꯗꯨꯒ 40 ꯀꯣꯏꯁꯟꯁꯤꯗꯤ ꯃꯌꯥꯝ 45 ꯃꯤꯅꯤꯠꯁ ꯄꯤꯒꯅꯤꯀꯣ꯫ ꯀꯣꯏꯁꯟ ꯑꯃꯗ ꯃꯤꯅꯤꯠ 1ꯗꯒꯤ ꯍꯦꯟꯅ ꯑꯗꯨꯝ ꯐꯪꯕꯅꯤꯀꯣ ꯁꯤꯗꯤ꯫ ꯑꯗꯨꯒ ꯅꯦꯒꯦꯇꯤꯞ ꯃꯥꯔꯀꯤꯡꯁꯦ ꯃꯌꯥꯝ ꯃꯦꯠꯁ ꯑꯃꯗꯤ ꯔꯤꯖꯅꯤꯡꯒꯤ ꯑꯣꯏꯅꯗꯤ ꯅꯦꯒꯦꯇꯤꯞ ꯃꯥꯔꯀꯤꯡꯁꯦ ꯂꯩꯔꯣꯏꯕ꯫ ꯑꯗꯨꯒ ꯑꯦꯛꯖꯥꯝꯒꯤ ꯃꯦꯔꯤꯠ ꯂꯤꯁ ꯂꯦꯞꯇꯣꯏꯁꯦ ꯖꯦꯅꯔꯦꯜ ꯑꯦꯋꯥꯔꯅꯦꯁ, GK ꯑꯃꯗꯤ ꯏꯪꯂꯤꯁꯀꯤ ꯁꯕꯖꯦꯛ ꯑꯅꯤꯁꯦ, ꯑꯅꯤꯁꯤꯗꯒꯤ ꯂꯧꯒꯅꯤꯕꯀꯣ꯫ ꯑꯅꯤꯁꯤꯗꯒꯤ ꯃꯦꯔꯤꯠ ꯂꯤꯁꯁꯦ ꯂꯦꯞꯀꯅꯤ꯫ ꯑꯗꯨꯒ ꯃꯦꯠꯁꯀ ꯔꯤꯖꯅꯤꯡꯒꯁꯤꯗꯤ ꯄꯥꯁꯤꯡ ꯇꯪꯅꯤ ꯑꯣꯏꯔꯒ ꯌꯥꯅꯤꯀꯣ꯫ ꯀꯣꯏꯁꯟ ꯑꯃꯃꯝꯗ ꯃꯌꯥꯝ ꯃꯥꯔꯛꯁꯦ 3 3 ꯀꯦꯔꯤ ꯇꯧꯒꯅꯤꯀꯣ꯫ ꯂꯥꯟꯕ ꯃꯇꯝꯗ ꯅꯦꯒꯦꯇꯤꯞꯁꯦ 1/3ꯅꯤꯀꯣ ꯁꯤꯗꯤ, ꯃꯥꯏꯅꯁ 1ꯒꯤ ꯅꯦꯒꯦꯇꯤꯞ ꯃꯥꯔꯀꯤꯡ ꯂꯩꯒꯅꯤ꯫ ꯑꯗꯨꯗ ꯖꯦꯅꯔꯦꯜ ꯑꯦꯋꯥꯔꯅꯦꯁꯇ 25 ꯀꯣꯏꯁꯟ ꯍꯪꯒꯅꯤ, ꯏꯪꯂꯤꯁ ꯑꯃꯗꯤ ꯀꯝꯄ꯭ꯔꯤꯍꯦꯟꯁꯟꯒꯤ ꯑꯣꯏꯅ 25 ꯃꯥꯔꯛꯁ ꯀꯦꯔꯤ ꯇꯧꯒꯅꯤꯀꯣ꯫ ꯑꯗꯨꯒ ꯃꯇꯝꯁꯨ 45 ꯃꯤꯅꯤꯠꯁꯀꯤ ꯃꯇꯝ ꯄꯤꯒꯅꯤꯀꯣ꯫ ꯑꯗꯣ ꯁꯤꯒꯤ ꯑꯦꯛꯖꯥꯝꯁꯤꯗꯤ ꯃꯌꯥꯝꯅ ꯑꯗꯨꯝ ꯑꯦꯇꯦꯝ ꯇꯧꯕ ꯃꯇꯝꯗ ꯃꯇꯝꯗꯤ ꯑꯗꯨꯝ ꯅꯪꯕꯅꯤꯀꯣ, ꯍꯥꯏꯗꯤ ꯑꯦꯝꯄꯜ ꯑꯦꯃꯥꯎꯟ ꯑꯣꯐ ꯇꯥꯏꯝꯗꯤ ꯑꯗꯨꯝ ꯄꯤꯌꯦꯕ ꯁꯤꯒꯤ ꯑꯦꯛꯖꯥꯝꯁꯤꯗꯤ꯫ ꯃꯌꯥꯝꯅ ꯄ꯭ꯔꯤꯄꯦꯔꯦꯁꯟ ꯇꯧꯒꯦ ꯍꯥꯏꯕ ꯇꯥꯔꯒꯗꯤ ꯇꯦꯛꯁꯕꯨꯛ ꯏꯌꯥꯔꯂꯤ ꯄꯥꯁ ꯄ꯭ꯔꯣꯁꯤ ꯂꯩꯁꯤꯟꯕꯤꯔꯣ꯫ ꯍꯧꯖꯤꯛ ꯑꯣꯐꯔ ꯊꯥꯔꯤ, 351ꯗ ꯐꯪꯉꯤ꯫ ꯃꯌꯥꯝꯅ ꯂꯩꯕ ꯃꯇꯝꯗ ꯑꯦꯄ꯭ꯂꯥꯏ ꯀꯕꯟꯗ ꯆꯪꯉꯒ T2M ꯍꯥꯏꯕ ꯀꯣꯗ ꯁꯤꯖꯤꯟꯅꯕꯤꯌꯨ, ꯑꯗꯨꯒ 12%ꯀꯤ ꯃꯦꯛꯁꯤꯃꯝ ꯗꯤꯁꯀꯥꯎꯟꯁꯨ ꯐꯪꯕꯤꯌꯨ꯫ ꯍꯥꯏꯔꯤꯕ ꯑꯣꯐꯔ ꯑꯁꯤ 30 ꯖꯨꯟꯗ ꯂꯣꯏꯔꯒꯅꯤꯀꯣ꯫ ꯑꯣꯐꯔ ꯂꯩꯔꯤꯀꯥꯟꯁꯤꯗ ꯃꯌꯥꯝ ꯇꯦꯛꯁꯕꯨꯛ ꯏꯌꯥꯔꯂꯤ ꯄꯥꯁ ꯄ꯭ꯔꯣꯁꯤ ꯂꯩꯁꯤꯟꯕꯤꯔꯣ꯫ ꯑꯗꯨꯒ SSC, MTS, ꯍꯕꯜꯗꯥꯔꯒꯤ ꯃꯣꯛ ꯇꯦꯁꯅꯆꯤꯡꯕ ꯑꯅꯧꯕ ꯂꯣꯏꯅ ꯊꯥꯕ ꯌꯥꯔꯦꯀꯣ꯫ ꯄ꯭ꯔꯤꯚꯤꯌꯁ ꯌꯔ ꯀꯣꯏꯁꯟ ꯄꯦꯄꯔꯁꯦ ꯃꯌꯥꯝ ꯄ꯭ꯔꯣ ꯂꯧꯕꯁꯤꯡꯒꯤ ꯂꯣꯏ ꯌꯥꯎꯒꯅꯤꯀꯣ꯫ ꯑꯗꯣ ꯑꯩꯈꯣꯏꯅ ꯄ꯭ꯔꯤꯚꯤꯌꯁ ꯌꯔ ꯃꯃꯥꯡ ꯆꯍꯤ, ꯃꯃꯥꯡ ꯃꯃꯥꯡ ꯆꯍꯤꯁꯤꯡꯗ ꯍꯪꯈꯤꯕ ꯀꯣꯏꯁꯟꯁꯤꯡ ꯑꯁꯤꯒꯤ ꯇꯦꯁ ꯁꯤꯔꯤꯁ ꯑꯣꯏꯅ ꯑꯗꯨꯁꯨ ꯆꯦꯞꯇꯔ ꯋꯥꯏꯁꯇ ꯊꯥꯒꯦ ꯍꯥꯏꯕ ꯇꯥꯔꯒꯗꯤ ꯄꯥꯁ ꯄ꯭ꯔꯣꯁꯦ ꯂꯩꯕ ꯑꯣꯏꯔꯒꯗꯤ ꯇꯦꯁꯀꯤ ꯁꯦꯛꯁꯟꯗ ꯆꯪꯉꯒ ꯆꯦꯞꯇꯔ ꯇꯦꯁꯄꯨ ꯊꯥꯒꯦꯔꯥ, ꯁꯕꯖꯦꯛ ꯇꯦꯁ ꯊꯥꯒꯦꯔꯥ, ꯁꯦꯛꯁꯅꯦꯜ ꯊꯥꯒꯦꯔꯥ, ꯐꯨꯜ ꯃꯣꯛ ꯊꯥꯒꯦꯔꯥ, ꯂꯣꯏꯅ ꯑꯗꯨꯒꯤ ꯈꯨꯗꯣꯡꯆꯥꯕꯁꯤꯡ ꯇꯦꯛꯁꯕꯨꯛ ꯍꯥꯏꯔꯤꯕ ꯑꯦꯞꯁꯤꯗ ꯂꯣꯏꯅ ꯐꯪꯕꯅꯤꯀꯣ꯫ ꯄ꯭ꯔꯤꯚꯤꯌꯁ ꯌꯔ ꯀꯣꯏꯁꯟ ꯄꯦꯄꯔꯁꯦ PDF ꯐꯣꯔꯃꯦꯠꯇ ꯗꯥꯎꯟꯂꯣꯗ ꯇꯧꯕꯁꯨ ꯌꯥꯒꯅꯤꯀꯣ꯫ ꯑꯃꯨꯛꯄꯨ ꯂꯩꯈ꯭ꯔꯗꯤ ꯌꯥꯔꯦ ꯃꯌꯥꯝ꯫ ꯇꯦꯛꯁꯕꯨꯛꯀꯤ ꯏꯌꯥꯔꯂꯤ ꯄꯥꯁ ꯄ꯭ꯔꯣꯁꯦ ꯑꯃꯨꯛꯄꯨ ꯂꯩꯈ꯭ꯔꯕ, ꯆꯍꯤ ꯑꯃꯒꯤ ꯂꯩꯔꯒꯗꯤ ꯆꯍꯤ ꯑꯃꯁꯤꯗ ꯂꯥꯛꯏꯕ ꯊꯕꯛꯁꯤꯡ ꯂꯣꯏꯅ ꯌꯥꯒꯅꯤꯀꯣ ꯑꯦꯇꯦꯝ ꯇꯧꯕ꯫ ꯁꯤꯗ ꯃꯁꯤꯡ, ꯑꯀꯛꯅꯕ ꯃꯁꯤꯡ ꯂꯩꯇꯦꯀꯣ꯫ ꯑꯦꯅꯤ ꯑꯅꯧꯕ ꯂꯥꯛꯄ ꯂꯣꯏꯅ ꯑꯞꯗꯦꯠꯁꯤꯡ ꯁꯤꯗ ꯂꯣꯏꯅ ꯐꯪꯕꯅꯤꯀꯣ꯫ ꯑꯗꯨꯒ ꯃꯥꯒꯤ ꯑꯦꯖ ꯂꯤꯃꯤꯠ ꯑꯁꯤ 18ꯗꯩꯅ 25 ꯏꯌꯥꯔꯁ ꯑꯣꯏꯒꯅꯤꯀꯣ, MTSꯀꯤ ꯑꯣꯏꯅ꯫ ꯑꯗꯨꯒ ꯍꯕꯜꯗꯥꯔꯒꯤ ꯑꯣꯏꯅ 18ꯗꯩꯅ 27 ꯏꯌꯥꯔꯁꯅꯤ꯫ ꯑꯗꯨꯕꯨ ꯔꯤꯂꯦꯛꯁꯦꯁꯟ ꯂꯩꯒꯅꯤ, SC STꯒꯤ ꯑꯣꯏꯅ 5 ꯏꯌꯥꯔꯁꯀꯤ ꯔꯤꯂꯦꯛꯁꯦꯁꯟ ꯂꯩꯒꯅꯤ꯫ OBCꯒꯤ ꯑꯣꯏꯅ 3 ꯏꯌꯥꯔꯁ, ꯃꯤꯅꯤꯃꯝꯗ 18 ꯏꯌꯥꯔꯁꯇꯤ ꯁꯨꯒꯗꯕꯅꯤꯀꯣ꯫ 18 ꯏꯌꯥꯔꯁ ꯌꯧꯗ꯭ꯔꯤꯕ ꯑꯣꯏꯔꯒꯗꯤ ꯑꯦꯄ꯭ꯂꯥꯏ ꯇꯧꯕ ꯌꯥꯔꯣꯏꯀꯣ꯫ ꯑꯗꯨꯒ ꯃꯥꯒꯤ ꯀ꯭ꯋꯥꯂꯤꯐꯤꯀꯦꯁꯟꯁꯤ ꯃꯦꯇ꯭ꯔꯤꯀꯨꯂꯦꯁꯟ ꯄꯥꯁ, 10 ꯄꯥꯁ ꯇꯧꯔꯕ ꯀꯦꯟꯗꯤꯗꯦꯠꯁꯤꯡ ꯑꯣꯏꯔꯒꯗꯤ ꯌꯥꯒꯅꯤꯀꯣ꯫ ꯁꯦꯂꯦꯛꯁꯟ ꯄ꯭ꯔꯣꯁꯦꯁꯁꯤ MTSꯀꯤ ꯑꯣꯏꯅꯗꯤ ꯑꯦꯛꯖꯥꯃꯤꯅꯦꯁꯟ ꯄꯦꯄꯔ ꯑꯃ ꯊꯥꯔꯒ ꯂꯣꯏꯔꯅꯤꯀꯣ꯫ ꯁꯤꯗ ꯁꯦꯁꯟ ꯑꯅꯤ ꯈꯥꯏꯗꯣꯛꯑꯦ ꯍꯥꯏꯕꯅꯤ ꯃꯌꯥꯝ꯫ ꯃꯦꯠꯁꯀ ꯔꯤꯖꯅꯤꯡꯒꯁꯦ ꯍꯦꯛ ꯂꯣꯏꯕꯒ ꯏꯪꯂꯤꯁ ꯑꯃꯗꯤ GKꯒꯤ ꯍꯧꯗꯣꯏꯅꯤꯀꯣ꯫ ꯑꯁꯤꯗ ꯄꯥꯁ ꯇꯧꯔꯕ ꯃꯇꯨꯡꯗ ꯐꯤꯖꯤꯀꯦꯜ ꯏꯐꯤꯁꯤꯌꯦꯟꯁꯤ ꯇꯦꯁ ꯅꯠꯇ꯭ꯔꯒ ꯐꯤꯖꯤꯀꯦꯜ ꯁ꯭ꯇꯦꯟꯗꯔꯠ ꯇꯦꯁꯀꯤ ꯍꯕꯜꯗꯥꯔ ꯄꯣꯁꯇꯪꯒꯤꯅꯤꯀꯣ ꯁꯤꯗꯤ, ꯑꯗꯨꯒꯤ ꯀꯧꯔꯛꯀꯅꯤ꯫ ꯗꯣꯀꯨꯃꯦꯟ ꯚꯦꯔꯤꯐꯤꯀꯦꯁꯟ ꯇꯧꯔꯒ ꯂꯣꯏꯔꯦꯀꯣ ꯃꯥꯒꯤ ꯁꯦꯂꯦꯛꯁꯟ ꯄ꯭ꯔꯣꯁꯦꯁꯁꯦ꯫ ꯑꯗꯣ MTSꯀꯤ ꯗꯤꯄꯥꯔꯠꯃꯦꯟ ꯂꯩꯔꯤꯁꯤꯡꯁꯦ ꯃꯌꯥꯝ Central Ground Water Board, Ministry of Jal Shakti, ꯑꯗꯨꯗꯒꯤ CPWD, Fishery Survey of India ꯍꯥꯏꯅꯆꯤꯡꯕ SSCꯒꯤ official head office ꯅꯠꯇ꯭ꯔꯒꯅ ꯔꯤꯖꯅꯦꯜ ꯑꯣꯐꯤꯁꯁꯤꯡ, Archaeological Survey of India, Atomic Energyꯅꯆꯤꯡꯕ ꯌꯥꯝꯅ ꯔꯤꯄ꯭ꯌꯨꯇꯦꯠ ꯑꯣꯏꯔꯕ ꯏꯟꯗꯤꯌꯥꯒꯤ ꯗꯤꯄꯥꯔꯠꯃꯦꯟꯁꯤꯡꯗ MTSꯀꯤ ꯖꯣꯕ ꯑꯣꯏꯅ ꯐꯪꯗꯣꯏꯅꯤꯀꯣ꯫ ꯑꯗꯨꯕꯨ ꯁꯤꯒꯤ ꯂꯩꯔꯤꯕ ꯄꯣꯁꯁꯤꯡ ꯑꯁꯤꯗꯤ ꯑꯩꯈꯣꯏꯅ ꯀꯔꯝꯕꯗ ꯇꯥꯒꯅꯤ ꯍꯥꯏꯕꯁꯤꯗꯤ ꯃꯌꯥꯝ ꯏꯁꯥ ꯏꯁꯥꯒꯤ ꯃꯥꯔꯛꯀꯤ ꯃꯇꯨꯡ ꯏꯟꯅ ꯄ꯭ꯔꯤꯐꯔꯦꯟꯁꯇꯣ ꯈꯜꯂꯛꯀꯅꯤꯀꯣ꯫ ꯃꯉꯣꯟꯗ ꯂꯩꯔꯤꯕ ꯄꯣꯁꯁꯤ ꯃꯌꯥꯝ ꯍꯕꯜꯗꯥꯔ, ꯁꯐꯥꯏꯋꯥꯂꯥ, drafter, junior general operator, peon, ꯖꯃꯥꯗꯥꯔ, ꯆꯧꯀꯤꯗꯥꯔ, ꯃꯥꯂꯤꯅꯆꯤꯡꯕ ꯄꯣꯁ ꯃꯌꯥꯝꯅꯤꯀꯣ꯫ ꯏꯁꯥ ꯏꯁꯥꯒꯤ ꯃꯥꯔꯛꯀꯤ ꯃꯇꯨꯡ ꯏꯟꯅ ꯅꯨꯡꯉꯥꯏꯕ ꯄꯣꯁꯇꯣ ꯈꯟꯕꯤꯔꯛꯀꯅꯤꯀꯣ꯫ ꯃꯌꯥꯝꯅ ꯀꯣꯆꯤꯡ ꯌꯥꯎꯕ ꯉꯝꯗꯕ ꯃꯦꯠꯁꯀꯤ ꯄꯣꯔꯁꯟꯁꯤ ꯑꯦꯅꯤ ꯑꯦꯛꯖꯥꯝ ꯃꯅꯨꯡꯗ, ꯍꯥꯏꯗꯤ ꯃꯦꯠꯁꯁꯤꯅ ꯈ꯭ꯋꯥꯏꯗꯒꯤ ꯂꯨꯏꯌꯦꯅ ꯍꯥꯏꯅꯩꯌꯦꯕꯀꯣ꯫ ꯃꯦꯠꯁꯀꯤ ꯄꯦꯄꯔꯁꯦ ꯃꯌꯥꯝ ꯂꯥꯏꯊꯣꯛꯅꯕꯒꯤꯗꯃꯛꯇ ꯑꯩꯅ ꯌꯨꯇꯨꯕ ꯆꯦꯅꯦꯜ ꯑꯅꯧꯕ ꯑꯃ ꯍꯥꯡꯖꯕꯅꯤ, ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯅ꯫ Complete Mathematics for all competitive examꯅꯤꯀꯣ꯫ ꯁꯤꯗ ꯇꯧꯔꯤꯕ ꯀꯣꯔꯁꯁꯤ railway, SSC GD, MTS, CHSL, CPO, CGL, Agniveer, ꯅꯔꯁꯤꯡ ꯑꯦꯁꯤꯁꯇꯦꯟꯅꯆꯤꯡꯕ ꯊꯕꯛ ꯈꯨꯗꯤꯡꯃꯛ, SSCꯒꯤ MTSꯅꯆꯤꯡꯕ CGL ꯃꯦꯟꯁ ꯐꯥꯎꯒꯤ ꯂꯦꯚꯦꯜꯗ ꯂꯣꯏꯅ ꯕꯦꯁꯤꯛꯇꯒꯤ ꯍꯧꯔꯒ ꯑꯦꯗꯚꯥꯟꯁ ꯂꯦꯚꯦꯜꯗ ꯆꯦꯅꯦꯜꯁꯤꯗ ꯂꯥꯏꯚ ꯀ꯭ꯂꯥꯁ ꯑꯣꯏꯅ ꯗꯦꯂꯤ 9 PMꯗ ꯇꯧꯔꯤꯀꯣ꯫ ꯍꯥꯏꯔꯤꯕ ꯆꯦꯅꯦꯜꯁꯤ ꯃꯌꯥꯝꯅ ꯁꯔꯆ ꯇꯧꯔꯒꯁꯨ ꯑꯗꯨꯝ ꯐꯪꯒꯅꯤꯀꯣ꯫ ꯀ꯭ꯂꯥꯁ ꯂꯦꯛꯆꯔ ꯃꯌꯥꯝ ꯊꯥꯒꯠꯈ꯭ꯔꯕꯅꯤ, ꯃꯌꯥꯝꯁꯤꯡ ꯆꯦꯅꯦꯜꯁꯦ ꯆꯪꯉꯒ ꯑꯦꯛꯁꯦꯁ ꯇꯧꯕꯤꯔꯣꯀꯣ꯫ ꯑꯗꯣ ꯃꯌꯥꯝ ꯑꯦꯅꯤ ꯆꯦꯞꯇꯔ ꯇꯥꯛꯄ ꯃꯇꯝꯗ ꯁ꯭ꯃꯥꯔꯠ ꯑꯦꯄ꯭ꯔꯣꯆꯇ ꯂꯣꯏꯅ ꯇꯥꯛꯂꯛꯀꯅꯤ꯫ ꯀꯣꯏꯁꯟꯁꯤꯡ ꯑꯁꯤ ꯍꯣꯠꯄꯒꯤ ꯁꯣꯂꯨꯁꯟꯁꯦ ꯀꯩꯁꯨ ꯑꯃꯐꯥꯎ ꯁꯥꯡꯉꯣꯏꯀꯣ꯫ ꯑꯇꯦꯟꯕ ꯃꯇꯝꯗ ꯑꯔꯨꯕ ꯀꯣꯏꯁꯟꯁꯤ ꯂꯥꯏ ꯂꯥꯏꯅ ꯍꯣꯠꯇꯣꯛꯄ ꯌꯥꯅꯕꯒꯤꯗꯃꯛꯇ topic wise, type wise, previous year question ꯑꯃꯗꯤ ꯄ꯭ꯔꯥꯛꯇꯤꯁ ꯁꯦꯛꯁꯟꯁꯤꯡ ꯌꯥꯎꯔꯒ ꯆꯦꯅꯦꯜ ꯑꯁꯤꯗ 9 PMꯗ ꯗꯦꯂꯤ ꯂꯥꯏꯚ ꯇꯧꯔꯤ꯫ ꯃꯌꯥꯝꯅ ꯆꯦꯅꯦꯜ ꯑꯁꯤ ꯆꯦꯛ ꯑꯥꯎꯠ ꯇꯧꯕꯤꯔꯣ, ꯑꯗꯨꯒ ꯃꯌꯥꯝ ꯀꯥꯟꯅꯕꯁꯤ ꯄꯨꯟꯅ ꯂꯧꯃꯤꯟꯅꯁꯤꯀꯣ꯫ ꯉꯁꯤꯒꯤ ꯑꯣꯏꯅꯗꯤ ꯉꯁꯤꯒꯤ MTS ꯑꯃꯗꯤ ꯍꯕꯜꯗꯥꯔꯒꯤ ꯅꯣꯇꯤꯐꯤꯀꯦꯁꯟꯁꯤꯒ ꯂꯣꯏꯅꯅ ꯃꯌꯥꯝꯗꯒꯤ ꯕꯤꯗꯥꯏ ꯂꯧꯖꯒꯦ꯫ ꯃꯔꯤ ꯂꯩꯅꯕ ꯂꯤꯡꯁꯤꯡ ꯑꯩ ꯗꯤꯁꯀ꯭ꯔꯤꯞꯁꯟꯗ ꯍꯥꯞꯆꯔꯝꯒꯦ꯫ SSC MTS ꯍꯕꯜꯗꯥꯔꯒꯤ ꯑꯦꯄ꯭ꯂꯥꯏ ꯇꯧꯅꯕꯒꯤ ꯋꯦꯕꯁꯥꯏꯠ ꯑꯃꯗꯤ ꯅꯣꯇꯤꯐꯤꯀꯦꯁꯟꯒꯤ ꯗꯥꯎꯟꯂꯣꯗ ꯇꯧꯅꯕ ꯂꯤꯡꯁꯨ ꯑꯩ ꯗꯤꯁꯀ꯭ꯔꯤꯞꯁꯟꯗ ꯍꯥꯞꯆꯔꯝꯒꯦ꯫ ꯃꯌꯥꯝꯕꯨ ꯑꯅꯧꯕ ꯑꯞꯗꯦꯠꯁꯤꯡ ꯃꯊꯪꯒꯤ ꯚꯤꯗꯤꯑꯣꯗ ꯑꯃꯨꯛ ꯄꯨꯖꯔꯛꯀꯦ꯫ Thank you.